ꯂꯥꯛꯂꯤꯕ ꯖꯨꯂꯥꯏ 18ꯗ ꯄꯥꯡꯊꯣꯛꯀꯗꯧꯔꯤꯕ ꯄ꯭ꯔꯁꯤꯗꯦꯟꯠꯀꯤ ꯃꯤꯈꯜꯗ NDAꯒꯤ ꯃꯤꯔꯦꯞ ꯑꯣꯏꯔꯤꯕꯤ ꯗ꯭ꯔꯧꯄꯗꯤ ꯃꯨꯔꯃꯨ ꯑꯇꯦꯟꯕ ꯃꯇꯝꯒꯤ ꯈꯣꯡꯆꯠꯇ ꯃꯅꯤꯄꯨꯔꯗ ꯂꯥꯛꯇꯨꯅ ꯃꯅꯤꯄꯨꯔꯒꯤ MLAꯁꯤꯡ ꯑꯃꯗꯤ MPꯁꯤꯡ ꯎꯅꯔꯝꯈ꯭ꯔꯦ꯫ ꯁ꯭ꯄꯦꯁꯤꯑꯦꯜ ꯆꯥꯔꯇꯔ ꯐ꯭ꯂꯥꯏꯠ ꯑꯃꯗ ꯏꯝꯐꯥꯜꯒꯤ ꯏꯟꯇꯔꯅꯦꯁꯅꯦꯜ ꯑꯦꯌꯔꯄꯣꯔꯠꯇ ꯅꯨꯃꯤꯗꯥꯡꯋꯥꯏꯔꯝ ꯊꯨꯡꯂꯈꯤ꯫ ꯃꯐꯝ ꯑꯗꯨꯗ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟ, BJP Manipur ꯄ꯭ꯔꯗꯦꯁꯀꯤ ꯄ꯭ꯔꯁꯤꯗꯦꯟꯠ A Sharda Devi ꯑꯃꯗꯤ ꯑꯇꯩ ꯄꯥꯔꯇꯤꯒꯤ ꯃꯁꯛ ꯅꯥꯏꯕ ꯃꯤꯑꯣꯏ ꯀꯌꯥꯁꯨ ꯁꯔꯨꯛ ꯌꯥꯈꯤ꯫ ꯇꯨꯡꯗ ꯍꯣꯇꯦꯜ ꯏꯝꯐꯥꯜꯒꯤ ꯁꯉꯥꯏ ꯍꯣꯜꯗ NDAꯒꯤ ꯄꯥꯔꯠꯅꯔꯁꯤꯡꯅ ꯇꯔꯥꯝꯅ ꯑꯣꯛꯄꯒꯤ ꯊꯧꯔꯝ ꯑꯃꯁꯨ ꯄꯥꯡꯊꯣꯛꯈꯤ꯫ ꯃꯨꯔꯃꯨꯒꯤ ꯈꯣꯡꯆꯠ ꯑꯁꯤ ꯃꯔꯨꯑꯣꯏꯅ ꯖꯨꯂꯥꯏ 18ꯗ ꯄꯥꯡꯊꯣꯛꯀꯗꯧꯔꯤꯕ ꯄ꯭ꯔꯁꯤꯗꯦꯟꯠꯀꯤ ꯃꯤꯈꯜ ꯑꯁꯤꯗ ꯃꯍꯥꯛꯄꯨ ꯃꯥꯏ ꯄꯥꯛꯅꯕ ꯃꯌꯥꯝꯗꯒꯤ ꯚꯣꯠꯁꯨ ꯈꯣꯝꯂꯝꯈꯤ꯫ ꯃꯍꯥꯛꯀꯤ ꯈꯣꯡꯆꯠ ꯑꯁꯤꯒ ꯃꯔꯤ ꯂꯩꯅꯅ ꯃꯍꯥꯛꯄꯨ ꯇꯔꯥꯝꯅ ꯑꯣꯛꯄꯒꯤ ꯊꯧꯔꯝ ꯑꯗꯨꯗ BJP Manipur ꯄ꯭ꯔꯗꯦꯁꯀꯤ ꯄ꯭ꯔꯁꯤꯗꯦꯟꯠ A ꯁꯔꯗꯥꯅ ꯗ꯭ꯔꯧꯄꯗꯤꯒꯤ ꯈꯣꯡꯆꯠ ꯑꯁꯤꯒꯤ ꯃꯇꯥꯡꯗ ꯃꯔꯤꯛ ꯆꯨꯝꯕ ꯋꯥꯐꯝ ꯊꯝꯈꯤ꯫ ꯃꯤꯇꯤꯡ ꯂꯣꯏꯔꯕ ꯃꯇꯨꯡꯗ ꯁ꯭ꯄꯦꯁꯤꯑꯦꯜ ꯆꯥꯔꯇꯔ ꯐ꯭ꯂꯥꯏꯠ ꯑꯗꯨꯗ ꯗꯦꯜꯂꯤꯒꯤꯗꯃꯛ ꯈꯣꯡꯁꯥꯟꯈꯤ꯫ के लिए भी स्पेशली एक अलग से लॉन्ग विजन के साथ काम किया है। इसलिए हमारी सभी मणिपुर के और नॉर्थ ईस्ट के प्रजा नरेंद्र मोदी जी को बहुत ऑनर करते हैं। और मैं लास्टली ये आप हमारी द्रौपदी मुर्मू जी के लिए आप सब ने जो आने वाली इलेक्शन जो है, 18 को इलेक्शन जो होंगे, उसी दिन में आप सब हमारी कैंडिडेट को बहुत बड़ी वोट से